ꯃꯌꯥꯝ, ꯉꯁꯤꯗꯤ ꯃꯥ ꯃꯣꯔꯅꯤꯡꯗꯒꯤ ꯇꯧꯔꯤꯁꯦ ꯌꯦꯡꯉꯨ꯫ ꯏꯃꯥ ꯍꯣꯏꯅ ꯄꯤꯔꯛꯄ ꯐꯅꯦꯛꯇꯣ ꯁꯦꯠꯇꯅ ꯃꯥ ꯁꯥꯟꯅ ꯂꯩꯈꯔꯦ꯫ ꯃꯣꯔꯅꯤꯡꯗꯒꯤ ꯇꯧꯔꯤꯁꯦ ꯌꯦꯡꯉꯨ, ꯃꯥ ꯁꯨꯃꯥꯏꯅ ꯇꯧꯗꯅ ꯂꯣꯏꯁꯟꯗꯅ ꯁꯥꯟꯅꯗꯅ ꯂꯩꯈꯔꯦ꯫ ꯃꯥ ꯁꯥꯏꯀꯜ ꯊꯧꯕ ꯌꯥꯗ꯭ꯔꯦ ꯃꯌꯥꯝ, ꯐꯅꯦꯛ ꯁꯦꯠꯆꯜꯂꯕꯅꯤꯅ꯫ ꯁꯦꯠꯄꯤꯌꯨ, ꯁꯦꯠꯄꯤꯌꯨ ꯍꯥꯏꯅ ꯀꯗꯔ ꯇꯧꯔꯤꯕ ꯑꯩꯅ ꯁꯦꯠꯆꯜꯂ ꯇꯧꯕꯤꯔꯦ ꯇꯧꯔꯤꯁꯦ ꯌꯦꯡꯉꯨ꯫ ꯄꯣꯂꯥꯡꯁꯦ ꯀꯣꯠ ꯖꯥꯎꯕꯤꯒ ꯂꯤꯠꯁꯜꯂꯗꯅ꯫ ꯃꯌꯥꯝ, ꯉꯁꯤꯁꯨ ꯅꯣꯡ ꯆꯨꯔꯦ, ꯎꯕ꯭ꯔꯥ? ꯑꯗꯣ ꯈꯦꯛꯀꯤꯗꯩ ꯌꯦꯡꯍꯜꯂꯛꯏꯅꯦ ꯑꯩꯁꯦ꯫ ꯅꯍꯥꯟ ꯂꯝꯕꯤ ꯇꯧꯈꯥꯏꯕꯩꯅꯤꯁꯦ, ꯄꯀꯥꯗꯣ ꯇꯧꯈꯥꯏꯔꯒ ꯃꯣꯏ ꯀꯔꯤ ꯐꯨꯝꯃꯤꯕ ꯈꯪꯗꯦ, ꯁꯦꯝꯃꯝꯃꯤ꯫ ꯑꯗꯣ ꯅꯣꯡ ꯆꯨꯔꯦꯀꯣ ꯃꯌꯥꯝ꯫ ꯃꯣꯏꯁꯤꯒ ꯑꯗꯩ ꯑꯦꯁꯤꯁꯦ, ꯁꯤ ꯑꯦꯁꯤꯁꯦ ꯌꯥꯝ ꯄꯥꯅꯩ ꯁꯨꯃꯥꯏꯅ ꯊꯣꯡꯗ ꯇꯧꯕꯁꯦ꯫ ꯑꯗꯣꯅꯦ ꯃꯌꯥꯝ, ꯃꯉꯣꯟꯗ ꯍꯪꯉꯛꯀꯦ ꯌꯦꯡꯉꯨꯀꯣ꯫ ꯃꯥ ꯉꯁꯤ ꯂꯨꯖꯔꯦꯕꯀꯣ꯫ ꯑꯗꯨꯅ ꯐꯃꯨꯡ ꯌꯦꯡꯉ ꯃꯃꯥ ꯍꯪꯉꯛꯀꯦ꯫ ꯅꯪ ꯆꯠꯂꯣ꯫ ꯐꯃꯨꯡꯁꯦ ꯂꯣꯏꯔꯦ ꯌꯦꯡꯉꯨ, ꯃꯥꯅ ꯆꯈꯥꯏꯁꯦ꯫ ꯃꯅꯨ ꯆꯠꯂꯣ꯫ ꯃꯅꯨ, ꯃꯅꯨ, ꯃꯃꯥ ꯋꯥ ꯍꯪꯒꯦ, ꯃꯃꯥ ꯂꯨꯖꯧꯒꯦꯁꯦ, ꯑꯩꯁꯨ ꯂꯨꯖꯧꯗꯣꯏꯅꯤ ꯃꯌꯥꯝ, ꯃꯉꯣꯟꯗ ꯋꯥ ꯍꯪꯉꯝꯒꯦ꯫ ꯃꯅꯨ, बारिश में ऊपर से ठंडा पानी आता है? ꯃꯌꯥꯝ, ꯉꯁꯤꯗꯤ ꯅꯣꯡ ꯆꯨꯔꯝꯃꯤ, ꯏꯁꯤꯡꯗꯣ ꯏꯪꯉꯦꯕꯀꯣ꯫ ꯑꯗꯣ ꯏꯪꯉꯕꯅꯤꯅ ꯃꯉꯣꯟꯗ ꯍꯪꯉꯤꯕ ꯑꯩꯅ ꯂꯨꯖꯕ ꯅꯨꯡꯉꯥꯏꯕ꯭ꯔꯥ ꯍꯥꯏꯅ꯫ अच्छा लगा नहाने में? ꯍꯪꯒꯦꯁꯦ ꯌꯦꯡꯉꯨ, ꯂꯨꯖꯕꯗ ꯅꯨꯡꯉꯥꯏꯕ꯭ꯔꯣ? अच्छा लगा? ꯅꯨꯡꯉꯥꯏꯌꯦ, ꯏꯪꯉꯦꯅ ꯃꯥꯅ ꯇꯧꯈꯤꯁꯦ꯫ कैसा, कितना ठंडा है, बोल दो तो। ज़्यादा ठंडा है꯫ ꯃꯥꯅꯅꯦ ꯃꯊꯛꯇ ꯏꯁꯤꯡꯗꯣ ꯍꯥꯗꯤ ꯍꯔꯥꯎꯔꯤꯕ, ꯏꯪꯕꯅꯗꯤ ꯂꯣꯏꯔꯦꯕ꯫ ꯃꯀꯣꯛꯁꯦ ꯆꯣꯠꯂꯤ, ꯐꯅꯦꯛꯁꯦ ꯁꯦꯠꯀꯦ ꯍꯥꯏꯅ ꯁꯦꯠꯂꯦ꯫ ꯃꯅꯨꯡꯗꯁꯨ ꯍꯥꯞꯄꯦꯟ ꯑꯃ ꯁꯦꯠꯂꯤꯅꯤꯗ꯫ ꯌꯦꯡꯍꯜꯂꯣ ꯃꯃꯥꯗ, ꯃꯣꯏꯗ ꯌꯦꯡꯍꯜꯂꯣ꯫ ꯑꯗꯨ ꯃꯌꯥꯝ ꯍꯥꯞꯄꯦꯟꯅꯦꯕ, ꯑꯗꯣ ꯃꯥ ꯐꯅꯦꯛ ꯁꯦꯠꯀꯦ ꯍꯥꯏ꯫ ꯃꯥ ꯐꯅꯦꯛ ꯁꯦꯠꯆꯅꯤꯡꯉꯦꯕ, ꯏꯃꯥ ꯍꯣꯏꯅ ꯊꯥꯔꯛꯏꯅꯦꯕ꯫ ꯅꯣꯡ ꯅꯤꯅꯤꯃꯨꯛ ꯀꯥꯎꯔꯦ, ꯍꯟꯗꯛ ꯑꯃꯨꯛ ꯅꯤꯡꯁꯤꯡꯉꯦ꯫ ꯁꯦꯠꯂ ꯂꯩꯖꯔꯅꯤ꯫ ꯑꯩ ꯑꯃꯨꯛ ꯂꯨꯖꯧꯔꯒꯦ ꯃꯌꯥꯝ, ꯂꯣꯏꯔꯒ ꯑꯃꯨꯛ ꯌꯦꯡꯍꯟꯖꯔꯛꯀꯦ꯫ अभी नहाएंगे, मैं भी बाल धोएंगे꯫ ꯃꯌꯥꯝ, ꯏꯔꯨꯊꯣꯛꯄ ꯂꯣꯏꯔꯦꯕꯀꯣ꯫ ꯏꯔꯨꯊꯣꯛ ꯂꯣꯏꯔꯛꯄꯩꯁꯤꯗꯤ ꯑꯃꯦꯅ ꯃꯤꯠꯁꯦ ꯉꯥꯡꯉꯝꯒꯅꯤ ꯃꯌꯥꯝ ꯀꯣ꯫ ꯀꯩꯅꯣ ꯇꯧꯋꯦꯕꯀꯣ, ꯍꯧꯖꯤꯛ ꯄꯣꯊꯥꯔꯅꯦꯕꯀꯣ, ꯑꯗꯨꯅ ꯏꯁꯄꯦꯛꯇꯣ ꯎꯞꯇ꯭ꯔꯤꯅꯦꯕꯀꯣ꯫ ꯏꯆꯥꯅꯨꯄꯤꯁꯨ ꯇꯨꯝꯈꯔꯦ, ꯏꯆꯥꯅꯨꯄꯤ ꯍꯤꯞꯈꯔꯦ꯫ ꯆꯥꯛ ꯏꯁꯤꯡ ꯆꯥꯕꯗꯤ ꯎꯠꯂꯛꯇ꯭ꯔꯦ ꯃꯌꯥꯝ꯫ ꯆꯥꯛ ꯆꯥ ꯈꯣꯠꯇꯅ ꯂꯣꯏꯔꯦ꯫ ꯑꯗꯩ ꯆꯥꯛ ꯆꯥ ꯈꯣꯠꯇꯅ ꯂꯣꯏꯔꯒ ꯍꯧꯖꯤꯛ ꯄꯣꯊꯥꯔꯅꯤ꯫ ꯁꯝꯁꯦ ꯉꯥꯛꯇꯪ ꯐꯦꯟꯗ ꯊꯥꯗꯣꯛꯑ ꯀꯪꯍꯜꯂꯅꯤ꯫ ꯑꯗꯒꯤꯗꯤ ꯆꯥꯛ ꯆꯥꯕꯗ ꯑꯩ ꯄꯨꯟꯁꯤꯜꯂ ꯆꯥꯔꯨꯔꯦꯕꯀꯣ, ꯑꯗꯨꯅ ꯁꯝꯁꯦ ꯂꯣꯏ ꯆꯣꯠꯂꯦ꯫ ꯍꯧꯖꯤꯛ ꯉꯥꯏꯍꯥꯛ ꯄꯨꯟꯁꯤꯜꯂꯒ ꯃꯣꯕꯥꯏꯜ, ꯑꯗꯒꯤꯗꯤ ꯍꯤꯞꯄꯅꯤ꯫ ꯉꯥꯏꯍꯥꯛ ꯍꯤꯞꯄꯒ ꯍꯣꯔꯦꯟ ꯑꯃꯨꯛ ꯍꯧꯒꯠꯂꯒ ꯀꯩꯀꯩ ꯇꯧꯕꯗꯣ ꯊꯦꯡꯅꯁꯤ ꯃꯌꯥꯝ ꯀꯣ꯫ ꯃꯊꯪ ꯃꯊꯪ ꯁꯨꯝ ꯃꯌꯥꯝꯅꯀꯣ ꯅꯨꯡꯁꯤꯕꯤꯗꯨꯅ ꯁꯞꯄꯣꯔꯠ ꯇꯧꯕꯤꯌꯨ꯫ ꯚꯤꯗꯤꯑꯣꯁꯦ ꯌꯥꯝꯅ ꯀꯣꯏꯕ ꯈꯣꯠꯄꯗꯨꯗꯤꯀꯣ, ꯑꯩ ꯌꯥꯝ ꯀꯣꯏꯕ ꯈꯣꯠꯄ ꯊꯣꯛꯇꯦꯕꯀꯣ꯫ ꯑꯗꯩꯗꯤ ꯀꯩꯅꯣ ꯇꯧꯔꯦ, ꯒꯥꯔꯤ ꯇꯣꯡꯕꯁꯨ ꯌꯥꯒꯟꯗꯦ꯫ ꯍꯧꯖꯤꯛ ꯃꯇꯥꯡ ꯆꯥꯕꯗꯁꯨ ꯀꯣꯏꯕꯁꯨ ꯍꯥꯞꯆꯔꯛꯀꯦ꯫ ꯅꯍꯥꯟꯁꯨ ꯖꯥꯁꯦ ꯀꯩꯅꯣ ꯇꯧꯕꯗꯩ ꯌꯥꯡꯁꯨ ꯈꯔ ꯀꯪꯁꯜꯂꯦꯕꯀꯣ, ꯂꯧꯊꯣꯛꯈꯤꯕꯗꯩ꯫ ꯑꯗꯨꯅꯁꯨ ꯑꯩ ꯌꯥꯡ ꯑꯃꯅ ꯊꯣꯛꯇꯉꯩ ꯂꯩꯕꯅꯦ꯫ ꯍꯥꯟꯅ ꯕꯖꯥꯔ ꯃꯇꯦꯛ ꯃꯔꯥꯛ ꯊꯣꯛꯄꯗꯨꯁꯨ ꯊꯣꯛꯇ꯭ꯔꯦꯕ꯫ ꯑꯗꯣ ꯃꯌꯥꯝ ꯁꯨꯝ ꯃꯌꯥꯝꯅ ꯅꯨꯡꯉꯥꯏꯅꯕꯒꯤꯁꯨ ꯑꯗꯨꯝ ꯊꯣꯛꯅꯁꯨ ꯍꯥꯞꯆꯔꯛꯀꯦ ꯃꯌꯥꯝꯗꯩꯗꯤꯀꯣ꯫ ꯑꯗꯨꯝ ꯌꯦꯡꯕꯤꯌꯨ, ꯁꯞꯄꯣꯔꯠ ꯇꯧꯕꯤꯌꯨ, ꯅꯨꯡꯁꯤꯕꯤꯌꯨ ꯑꯩꯈꯣꯏ ꯆꯦꯅꯦꯜꯁꯤꯕꯨ꯫ ꯑꯗꯩꯗꯤ ꯃꯌꯥꯝ ꯃꯇꯥꯡꯁꯦ ꯂꯦꯞꯀꯦ, ꯉꯥꯏꯍꯥꯛ ꯀꯣꯛꯁꯦ ꯀꯪꯍꯜꯂꯒ, ꯑꯗꯩꯗꯤ ꯉꯥꯏꯍꯥꯛ ꯄꯣꯊꯥꯒꯦ ꯃꯌꯥꯝꯀꯣ꯫ ꯃꯦꯡꯒꯣ ꯆꯥꯔꯤ, ꯃꯦꯡꯒꯣ ꯃꯌꯥꯝ꯫ ꯏꯆꯥꯅꯨꯄꯤ ꯃꯈꯨꯠꯅꯅꯦ ꯁꯨꯃꯥꯏꯅ ꯃꯄꯨꯝ ꯑꯣꯏꯅ ꯆꯨꯞꯄꯒꯅꯦ ꯆꯥꯔꯤꯕ꯫ ꯇꯤꯐꯤꯟꯁꯦ ꯍꯥꯞꯄꯣ ꯍꯥꯏ ꯃꯥ ꯍꯥꯏꯕ꯫ ꯄ꯭ꯂꯦꯠꯇꯒ ꯍꯥꯞꯄ ꯌꯥꯗꯦ ꯃꯥ ꯍꯥꯏꯕꯗꯨꯅꯤ꯫ ꯁꯦ ꯆꯥꯔꯤ꯫ ꯀꯦ ꯅꯍꯥꯟ ꯂꯩꯔꯛꯄ, ꯅꯍꯥꯟ ꯂꯩꯔꯛꯄ ꯃꯦꯡꯒꯣꯗꯣ ꯑꯅꯤꯈꯛ ꯂꯩꯔꯤ ꯃꯌꯥꯝ, ꯀꯤꯂꯣ 2ꯗꯨꯒ꯫ ꯃꯆꯥꯅꯤꯅ ꯈꯔ ꯌꯥꯝ ꯆꯜꯂꯦꯕ ꯁꯤꯗꯤ, ꯃꯌꯥꯝ ꯆꯜꯂꯦꯀꯣ, ꯅꯍꯥꯟ ꯎꯍꯜꯂꯝꯃꯅꯤ꯫ ꯀꯤꯂꯣ 2ꯈꯛ ꯂꯩꯔꯤ꯫ ꯂꯐꯣꯏꯅ ꯁꯤꯒ ꯑꯍꯨꯝꯒ ꯂꯩꯔꯤꯗꯣ꯫ ꯁꯤ ꯂꯐꯣꯏ ꯑꯍꯨꯝꯒ ꯂꯩꯔꯤ꯫ ꯂꯐꯣꯏꯁꯨ ꯑꯍꯨꯝ ꯈꯛꯇꯪ ꯉꯥꯏꯔꯦ ꯃꯌꯥꯝ, ꯑꯃꯨꯛ ꯍꯌꯦꯡ ꯑꯃꯨꯛ ꯂꯩꯔꯅꯤ꯫ ꯂꯐꯣꯏ ꯍꯩꯅꯧ ꯌꯥꯝ ꯆꯥꯏꯕ ꯑꯩꯈꯣꯏ, ꯄꯥꯝꯃꯦꯕꯀꯣ꯫ ꯑꯗꯨꯅ ꯍꯧꯖꯤꯛꯀꯤ ꯃꯦꯡꯒꯣꯗꯣ ꯆꯥꯔꯦ ꯃꯌꯥꯝꯀꯣ꯫ ꯏꯆꯥꯅꯨꯄꯤꯅ ꯑꯅꯤꯈꯛ ꯆꯥꯔꯦ, ꯃꯆꯥꯅꯤꯗ ꯈꯔ ꯄꯤꯛꯑꯦꯕꯅꯦ꯫ ꯑꯗꯒꯤꯗꯤ ꯕꯅꯥꯅꯥ ꯑꯃ ꯆꯥꯔꯦ, ꯑꯩꯅ ꯃꯦꯡꯒꯣ ꯑꯃ ꯆꯥꯔꯦ, ꯃꯥꯁꯨ ꯕꯅꯥꯅꯥ ꯑꯃ ꯆꯥꯔꯦ꯫ ꯕꯅꯥꯅꯥꯗꯣ ꯑꯃꯈꯛꯇꯪ ꯉꯥꯏꯔꯦ ꯃꯌꯥꯝ, ꯌꯦꯡꯍꯟꯖꯔꯛꯀꯦ꯫ ꯌꯥꯝ ꯍꯥꯎꯔꯦ꯫ ꯁꯤꯒ ꯂꯩꯔꯦ ꯕꯅꯥꯅꯥ ꯃꯀꯨꯗꯣ, ꯑꯩꯈꯣꯏꯅꯤ ꯑꯃꯃꯝ ꯆꯥꯈꯔꯦ꯫ ꯄꯤꯁꯛꯁꯤ ꯑꯩꯒ ꯅꯨꯄꯤꯁꯤꯅ ꯆꯥꯔꯝꯃꯦ꯫ ꯁꯤꯒ ꯂꯩꯔꯦ, ꯑꯩꯅ ꯁꯣꯝꯗ ꯊꯝꯈꯔꯦ ꯃꯌꯥꯝ꯫ ꯑꯗꯨꯅꯤ ꯃꯥꯅ ꯁꯤꯒ ꯊꯥꯡꯒꯠꯇꯅ ꯇꯧꯔꯤꯁꯦ ꯌꯦꯡꯉꯨ꯫ ꯃꯥꯁꯨ ꯃꯥꯏ ꯊꯣꯛꯄꯅꯤꯅꯦ꯫ ꯑꯩꯅ ꯈꯥꯏꯔ ꯄꯤꯔꯦꯕꯀꯣ, ꯃꯥꯏ ꯊꯣꯛꯄ꯫ ꯃꯌꯥꯝ ꯅꯨꯡꯊꯤꯟꯒꯤ ꯀꯩꯅꯣꯝ ꯆꯥꯅꯤꯡꯉꯦꯅꯅꯦ, ꯂꯦꯁ ꯄꯤꯀꯦꯠ ꯑꯃꯒ ꯄꯣꯞꯀꯣꯔꯟ ꯄꯤꯀꯦꯠ ꯑꯃꯒ ꯂꯩꯍꯜꯂꯦ ꯃꯄꯥꯗ꯫ ꯍꯟꯗꯛꯇꯤ ꯀꯨꯏꯔꯦ ꯑꯆꯥꯄꯣꯠꯁꯦ ꯆꯥꯗꯦꯕꯅꯦ ꯌꯥꯝ꯫ ꯁꯤ ꯆꯥꯅꯤꯡꯉꯕ ꯃꯌꯥꯝ꯫ ꯃꯥ ꯆꯥꯔꯤꯗꯨ꯫ ꯁꯤ ꯏꯕꯁꯦ ꯀꯥꯞꯄꯣ ꯍꯥꯏ ꯃꯌꯥꯝ꯫ ꯏꯔꯣ, ꯏꯔꯣ, ꯌꯦꯡꯍꯜꯂꯣ ꯃꯌꯥꯝꯗ ꯑꯗꯨꯑꯣꯏꯗꯤ꯫ ꯏꯔꯣ, ꯏꯔꯣ꯫ ꯆꯤꯛꯀꯅꯨ, ꯀꯣꯂꯣꯝ ꯆꯤꯛꯀꯅꯨ, ꯏꯔꯣ꯫ ये क्या है? कैपिटल है ना? स्मॉल लिखो। स्मॉल। ꯀꯦꯄꯤꯇꯦꯜ ꯏꯕ ꯂꯣꯏꯔꯦ ꯃꯌꯥꯝ꯫ ꯁ꯭ꯃꯣꯜ ꯏꯔꯣ, ꯌꯦꯡꯉꯦ, ꯏꯔꯣ, ꯌꯦꯡꯉꯦ꯫ ꯌꯦꯡꯍꯟꯁꯤ ꯃꯣꯏꯗꯣ꯫ लिखो, सुंदर से लिखो। ये तो कर्सिव है ना, कर्सिव लेटर। अभी कर्सिव लेटर लिख रहा है, ABC। नहीं, सुंदर से करो, वो B गलत है, B सुंदर करो। ननु, B सुंदर करो। रुको, वीडियो तो खत्म करेंगे। ꯑꯔꯦ, ꯏꯔꯤꯅꯤ ꯃꯌꯥꯝ꯫ ꯀꯥꯆꯤ ꯄ꯭ꯂꯦꯇꯔ꯫ ꯅꯍꯥꯟꯅ ꯚꯤꯗꯤꯑꯣꯗ ꯑꯗꯨꯝ ꯀꯥꯞꯄꯦꯕꯀꯣ, ꯑꯗꯨꯒ ꯃꯁꯝꯁꯦ ꯄꯨꯟꯒꯦ ꯍꯥꯏ ꯌꯥꯗ꯭ꯔꯤꯕ ꯃꯥꯅ꯫ ꯑꯗꯨꯒ ꯃꯥꯅ ꯉꯁꯤꯅ ꯃꯥ ꯏꯕꯁꯦ ꯌꯦꯡꯍꯟꯒꯦ ꯍꯥꯏ꯫ ꯏꯔꯣ, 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 नीचे तक करो। नहीं, ऐसे नहीं, नीचे रख कर। ꯊꯦꯛꯆꯜꯂꯤꯀꯣ꯫ ꯃꯌꯥꯝ ꯂꯣꯏꯔꯒ ꯑꯃꯨꯛ ꯌꯦꯡꯍꯜꯂꯛꯑꯒꯦꯀꯣ꯫ ꯃꯌꯥꯝꯗ ꯍꯥꯏꯔꯝꯒꯅꯣ꯫ ꯃꯌꯥꯝꯁꯦ ꯈꯔ ꯌꯦꯡꯍꯜꯂꯦꯀꯣ, ꯂꯣꯏꯔꯒ ꯑꯃꯨꯛ ꯌꯦꯡꯍꯟꯖꯔꯒꯦ ꯃꯥꯅ ꯏꯕꯗꯣ꯫ ꯃꯌꯥꯝꯁꯦ ꯁꯤꯒ ꯆꯟꯗ꯭ꯔꯦꯕꯀꯣ, ꯃꯥ ꯏꯕꯁꯦ꯫ ꯁꯤꯒ ꯀꯩꯅꯣꯒꯤ ꯀꯦꯄꯤꯇꯦꯜ ꯑꯣꯏꯔꯦꯅꯀꯣ, ꯁꯤꯒ ꯀꯔꯁꯤꯞ ꯏꯔꯦꯕ꯫ ꯆꯟꯗꯕꯗꯣ ꯃꯥꯅ ꯁꯤꯒ ꯏꯒꯦ ꯇꯧꯋꯦꯕ꯫ ꯃꯁꯤ ꯁ꯭ꯀꯨꯜꯒꯤꯅꯦꯕꯅꯦ꯫ ꯁꯤ ꯀꯊꯥꯁꯦ ꯁ꯭ꯀꯨꯜꯒꯤꯅꯦ, ꯃꯣꯏ ꯁ꯭ꯀꯨꯜꯒꯤ ꯑꯗꯨ ꯅꯁꯔꯤꯒꯤ ꯈꯊꯥꯅꯦꯕꯅꯦ꯫ ꯁꯤꯗ ꯂꯩ ꯑꯗꯨ ꯃꯣꯏ ꯁ꯭ꯀꯨꯜ ꯃꯌꯥꯝ, ꯃꯣꯏ ꯁ꯭ꯀꯨꯜꯅꯤꯁꯦ꯫ ꯑꯁꯤꯠꯅ ꯂꯣꯏꯗꯦꯗ, ꯑꯁꯣꯝꯗꯁꯨ ꯃꯌꯥꯝ ꯂꯩꯌꯦꯕꯅꯦ꯫ ꯑꯁꯤꯠꯇ ꯌꯥꯎꯔꯦ ꯐꯣꯇꯣ, ꯅꯤꯡꯗꯁꯨ ꯌꯥꯎꯔꯝꯒꯅꯤ꯫ ꯁꯤꯗ ꯂꯩꯔꯦ꯫ ये देख। ꯁꯤꯗ ꯂꯩꯔꯦ ꯅꯈꯣ꯫ ये देख, हाँ, नर्सरी से यहाँ से आ गया। ꯃꯣꯏꯒꯤ ꯁꯤꯒꯅꯤꯁꯦ, ꯁ꯭ꯋꯥꯏꯁꯤꯒꯅꯤ ꯃꯣꯏ ꯀ꯭ꯂꯥꯁ, ꯁꯣꯝꯗ꯫ ꯁꯤꯁꯤꯒ꯫ ꯁꯤꯒ ꯃꯣꯏ यहाँ ꯀ꯭ꯂꯥꯁ। से जाके फिर यहाँ से ꯁꯤꯒ। उधर चला गया। ꯑꯩꯅ ꯎꯠꯄ ꯉꯝꯗ꯭ꯔꯁꯨ ꯃꯌꯥꯝ ꯁꯤꯒꯩ ꯎꯠꯄ ꯌꯥꯔꯦ꯫ ꯑꯗꯣ ꯃꯣꯏꯒꯤ ꯁ꯭ꯀꯨꯜ ꯁꯤꯒꯩ ꯆꯠꯂꯒꯅꯦ, ꯁꯤꯒꯩ ꯊꯣꯛꯂꯛꯑꯒꯅꯦ, ꯁꯦ ꯂꯝꯕꯤꯁꯤꯗꯅꯦ, ꯁꯤꯒꯩ ꯆꯠꯂꯒ ꯁ꯭ꯋꯥꯏꯁꯤꯒꯅꯤ ꯃꯣꯏ ꯀ꯭ꯂꯥꯁ꯫ ꯅꯁꯔꯤꯒꯤ ꯍꯧꯖꯤꯛ KGꯅ ꯁ꯭ꯋꯥꯏꯗ ꯑꯣꯏꯔꯦ, ꯅꯁꯔꯤ ꯑꯣꯏ ꯍꯥꯏꯗ ꯁꯤꯒ ꯑꯣꯏꯔꯦ꯫ ꯑꯗꯣ ꯑꯁꯤꯅ ꯍꯌꯦꯡ ꯀ꯭ꯂꯥꯁ ꯆꯥꯎꯔꯛꯄꯗꯣ, ꯑꯗꯨꯒꯤ ꯑꯩ ꯀ꯭ꯂꯥꯁ 8, 9ꯒꯤꯀꯣ, ꯑꯗꯩꯗꯤ 12ꯀꯤꯅ, 11, 12ꯀꯤꯅ ꯁꯣꯝꯗ ꯂꯩ ꯑꯦꯛꯁꯇ꯭ꯔꯥ꯫ ꯁꯦ ꯀꯣꯔꯣꯛꯁꯤꯃ ꯁ꯭ꯋꯥꯏꯁꯤꯁꯨ ꯂꯣꯏ ꯁ꯭ꯀꯨꯜꯅꯦꯕꯀꯣ꯫ ꯑꯗꯣ ꯎꯠꯄ ꯉꯝꯗ꯭ꯔꯦ, ꯃꯣꯏ ꯃꯇꯦꯛꯁꯤꯗ ꯌꯥꯎꯔꯦ꯫ यहाँ से आ जाएगा तो फिर 1 में यहाँ पे आ जाएगा। ꯑꯁꯤꯅ ꯃꯣꯏ ꯍꯣꯁꯇꯦꯜꯅꯦꯕꯀꯣ꯫ ꯑꯗꯣ ꯑꯇꯣꯞꯄꯁꯨ ꯁꯥꯏꯠꯀꯤ ꯁꯣꯝꯗ ꯃꯌꯥꯝ ꯂꯩꯌꯦꯕꯀꯣ꯫ ꯑꯩꯅ ꯑꯩꯈꯣꯏ ꯃꯣꯏꯒꯤꯗꯣ ꯎꯠꯂꯕꯅꯤꯅꯅꯦ, ꯃꯣꯏꯗꯣ ꯎꯍꯜꯂꯤꯕꯀꯣ꯫ ꯃꯣꯏꯒꯤꯗꯣ ꯌꯥꯝ ꯁꯥꯊꯤꯅ ꯆꯥꯎꯋꯦꯕꯀꯣ꯫ ꯑꯗꯣ ꯃꯣꯏꯒꯤꯗꯨꯗꯤ ꯔꯨꯝꯗꯣ ꯍꯧꯖꯤꯛꯁꯤꯒ ꯑꯣꯏꯔꯦ KGꯒꯤ꯫ ꯑꯗꯣ ꯏꯆꯦꯅ ꯀ꯭ꯂꯥꯁ ꯈꯔ ꯆꯥꯎꯕꯒꯤ 4, 5ꯀꯤ, 4 ꯀꯌꯥꯐꯧꯅꯣ ꯁꯦ ꯑꯣꯏꯕꯅꯤ ꯈꯪꯗꯦ, ꯀꯥꯎꯈ꯭ꯔꯦ ꯀꯔꯦꯛꯇꯤ꯫ ꯍꯌꯦꯡ ꯇꯝꯃ ꯈꯪꯉꯅꯤ꯫ ꯈꯔ ꯀ꯭ꯂꯥꯁ ꯆꯥꯎꯕꯩ ꯑꯣꯏꯕꯅꯦꯕ ꯁꯤꯁꯦ꯫ ꯁꯦ ꯔꯥꯍꯨꯜꯁꯤꯃ ꯂꯣꯏꯅꯅꯦꯕꯀꯣ꯫ ꯁꯣꯝꯗꯅ ꯇꯣꯉꯥꯟꯅ ꯑꯃꯨꯛ ꯁꯣꯝꯗ ꯂꯩꯌꯦꯕꯀꯣ, ꯃꯣꯏ ꯁꯥꯟꯅꯐꯝ ꯁ꯭ꯄꯣꯔꯠꯀꯤ ꯀꯔꯤꯒꯤ꯫ 10, 11, 12ꯀꯤꯅ ꯁꯣꯝ ꯅꯥꯀꯟꯗ ꯂꯥꯞꯄꯤꯗꯣꯗꯤ ꯌꯥꯎꯗ꯭ꯔꯦ꯫ ꯑꯗꯣ ꯍꯧꯖꯤꯛ ꯃꯥꯏꯁꯦ ꯆꯟꯗ꯭ꯔꯦ꯫ ꯑꯗꯨꯅ ꯃꯥ ꯁꯤꯒ ꯏꯔꯅꯤ꯫ ꯁ꯭ꯀꯨꯜ ꯈꯇꯥꯅꯤꯅ ꯁꯨꯃꯥꯏꯅ ꯇꯧꯋꯤꯕ ꯃꯣꯏ ꯁ꯭ꯀꯨꯜ ꯈꯇꯥꯁꯦ꯫ ꯑꯗꯨꯅ ꯂꯣꯏꯁꯜꯂꯦ꯫ ꯑꯗꯨ ꯃꯥꯅ ꯍꯧꯖꯤꯛ ꯑꯃꯨꯛ ꯀꯩꯅꯣ ꯏꯔꯅꯤ, ꯁ꯭ꯃꯣꯜ ꯑꯃꯨꯛ ꯏꯔꯣ, ꯁ꯭ꯃꯣꯜ पूरा लिख कर दिखाएंगे। सर, मैं सुंदर लिख देती हूँ। ꯃꯌꯥꯝ, ꯑꯩꯅꯅꯦꯀꯣ, ꯃꯣꯏꯒꯤ ꯁ꯭ꯀꯨꯜꯁꯦ ꯅꯣꯡꯃ ꯎꯠꯄ ꯉꯝꯗꯦꯅꯀꯣ, ꯍꯥꯏꯗꯤ ꯑꯄꯥꯅꯅ ꯁ꯭ꯀꯨꯜꯒꯤꯗꯨꯒꯗꯤ ꯗꯥꯏꯔꯦꯛ ꯆꯪꯉꯒ ꯀꯥꯞꯄꯗꯨꯗꯤ ꯅꯨꯡꯉꯥꯏꯇꯦꯗꯅꯀꯣ꯫ ꯑꯗꯨꯅ ꯄꯨꯔꯥ ꯎꯠꯄꯗꯣ ꯑꯩꯅ ꯉꯝꯗꯦ꯫ ꯉꯝꯗꯕꯗꯣ ꯉꯁꯤꯗꯤ ꯃꯇꯥ ꯆꯥꯅ ꯃꯥꯒꯤ ꯀꯩꯅꯣꯁꯤꯒ, ꯂꯥꯏꯔꯤꯛꯁꯤꯒ ꯂꯩ ꯍꯥꯏꯗꯤ ꯈꯪꯉꯤꯅꯦꯕꯀꯣ꯫ ꯈꯪ ꯈꯪꯅ ꯙ꯭ꯌꯥꯟꯗꯣ ꯌꯥꯝ ꯇꯧꯁꯜꯂꯨꯗꯕ ꯍꯥꯏꯇꯥꯔꯦꯀꯣ꯫ ꯇꯧꯁꯜꯂꯨꯗꯕꯗꯨꯅ ꯌꯦꯡꯍꯟꯕ ꯉꯝꯗꯦ ꯃꯌꯥꯝ꯫ ꯑꯗꯣ ꯉꯁꯤꯗꯤ ꯃꯌꯥꯝꯗ ꯌꯦꯡꯍꯟꯖꯔꯦ꯫ ꯃꯇꯥꯡ ꯆꯥꯕꯗꯁꯨ ꯑꯗꯨꯝ ꯌꯦꯡꯍꯜꯂꯛꯀꯦ꯫ ꯑꯗꯣ ꯀ꯭ꯂꯥꯁ 10, 11, 12 ꯑꯆꯧꯕ ꯀ꯭ꯂꯥꯁꯀꯤꯗꯤ ꯎꯠꯄ ꯉꯝꯃꯣꯏ꯫ ꯃꯣꯏꯒꯤꯅ ꯃꯥꯒꯩ ꯌꯥꯝ ꯇꯣꯉꯥꯜꯂꯤ꯫ ꯃꯣꯏ ꯁ꯭ꯀꯨꯜ ꯌꯥꯝ ꯆꯥꯎꯔꯦꯕꯀꯣ ꯃꯌꯥꯝꯀꯣ꯫ ꯏꯟꯇꯔꯅꯦꯁꯅꯦꯜꯒꯤ ꯃꯅꯨꯡ ꯆꯪꯕ ꯁ꯭ꯀꯨꯜꯅꯦꯕꯀꯣ꯫ ꯑꯗꯨꯅ ꯃꯣꯏꯒꯤ ꯁ꯭ꯄꯣꯔꯠ ꯀꯩꯀꯥꯁꯨ ꯂꯣꯏꯅ ꯃꯁꯥꯒꯤ ꯃꯣꯏ ꯌꯥꯎꯋꯦꯕꯀꯣ꯫ ꯑꯗꯣ ꯁꯣꯝꯗ ꯑꯃꯨꯛ ꯍꯌꯦꯡ ꯃꯇꯥꯡ ꯆꯥꯕꯗ ꯑꯗꯨꯝ ꯌꯦꯡꯍꯜꯂꯛꯀꯦ꯫ ꯑꯄꯥꯅꯅꯗꯤ ꯁ꯭ꯀꯨꯜꯗꯨꯒꯗꯤ ꯑꯩ ꯀꯩꯅꯣ ꯇꯧꯕ ꯉꯝꯗꯦꯕꯀꯣ, ꯄꯨꯔꯥ ꯌꯦꯡꯍꯜꯂꯛꯄꯗꯣ꯫ ꯑꯗꯣ ꯂꯥꯏꯔꯤꯛꯁꯤꯒ ꯆꯞ ꯆꯥꯅ ꯌꯥꯎꯔꯝꯃꯦ, ꯃꯌꯥꯝꯗ ꯌꯦꯡꯍꯟꯖꯔꯦ꯫ ꯃꯥ ꯂꯥꯏꯔꯤꯛ ꯇꯧꯍꯟꯈꯤꯒꯦ ꯃꯌꯥꯝ ꯉꯥꯛꯇꯪꯒ꯫ ꯃꯌꯥꯝ ꯂꯣꯏꯔꯦ ꯏꯕꯀꯣ꯫ ꯃꯥꯅꯅꯦ ꯑꯁꯤꯒ ꯏꯕꯅꯤꯅ ꯑꯉꯥꯡꯅꯤꯅ ꯃꯈꯨꯠ ꯄꯨꯕꯗꯣ ꯉꯝꯗꯦ꯫ ꯁ꯭ꯃꯣꯜ ꯂꯩꯔꯦ ꯁꯤꯒ, ꯁꯤꯒ ꯀꯦꯄꯤꯇꯦꯜ ꯂꯩꯔꯦ, ꯁꯤꯒ ꯀꯔꯁꯤꯞ ꯂꯦꯇꯔ ꯂꯩꯔꯦ ꯃꯌꯥꯝ꯫ ꯁꯤꯒ ꯏꯕꯗꯣ ꯃꯈꯨꯠꯇꯣ ꯈꯤꯇꯪ ꯄꯨꯕ ꯉꯝꯗꯦ꯫ ꯌꯦꯡꯕꯤꯔꯒꯦ ꯃꯌꯥꯝ꯫ ꯃꯊꯪ ꯃꯊꯪ ꯇꯧꯍꯜꯂꯒꯦ ꯉꯥꯛꯇꯪꯒ꯫ ꯁꯤꯗꯤ ꯃꯄꯥꯅ ꯆꯤꯀꯦꯟ ꯕꯤꯔꯌꯥꯅꯤ ꯑꯣꯏꯅ ꯂꯧꯔꯦ꯫ ꯁꯦ ꯆꯥꯔꯒꯦ ꯅꯨꯡꯗꯥꯡꯒꯤ꯫ ꯃꯌꯥꯝ, ꯅꯨꯡꯗꯥꯡꯒꯤꯗꯤ ꯆꯤꯀꯦꯟ ꯕꯤꯔꯌꯥꯅꯤ ꯂꯩꯔꯦ, ꯌꯦꯡꯍꯜꯂꯝꯃꯦ ꯃꯌꯥꯝꯗꯀꯣ꯫ ꯑꯁꯤꯗꯤ ꯉꯁꯤ ꯃꯨꯛꯕꯥꯡ ꯇꯧꯔꯒꯦ ꯍꯥꯏꯅ ꯂꯣꯏꯁꯜꯂꯦꯕꯀꯣ ꯃꯌꯥꯝꯀꯣ꯫ ꯃꯥꯁꯨ ꯂꯧꯔꯦ, ꯃꯥꯒ ꯑꯩꯒ ꯃꯨꯛꯕꯥꯡ ꯇꯧꯔꯒꯦ꯫ ꯃꯄꯥꯗꯤ ꯆꯥꯈ꯭ꯔꯦ꯫ ꯑꯗꯣ ꯂꯣꯏꯔꯒ ꯑꯃꯨꯛ ꯌꯦꯡꯍꯜꯂꯛꯑꯒꯦ ꯃꯌꯥꯝꯀꯣ꯫ ꯃꯨꯛꯕꯥꯡ ꯑꯣꯏꯅ ꯇꯧꯔꯒꯦ ꯉꯁꯤꯗꯤ꯫ ꯀꯨꯏꯔꯦꯕꯀꯣ ꯃꯨꯛꯕꯥꯡ ꯇꯧꯗꯕ꯫ ꯁꯞꯄꯣꯔꯠ ꯇꯧꯕꯤꯔꯛꯑꯣ ꯃꯌꯥꯝꯅ ꯅꯨꯡꯁꯤꯕꯤꯗꯨꯅ꯫ ꯑꯗꯩꯗꯤ ꯚꯤꯗꯤꯑꯣꯁꯦ ꯃꯇꯥꯡꯁꯤꯗ ꯂꯣꯏꯁꯤꯜꯂꯒꯦ꯫ हम प्यार भी नहीं करते फिर, हम भी प्यार भी नहीं करेंगे फिर। ꯃꯌꯥꯝꯅꯦ, ꯑꯩꯅ ꯄꯣꯠ ꯑꯃ ꯌꯦꯡꯍꯜꯂꯛꯀꯦꯕ ꯃꯌꯥꯝꯗꯀꯣ꯫ ꯃꯥꯅꯅꯦꯀꯣ, ꯑꯩ ꯅꯨꯄꯤꯁꯤꯅꯅꯦ ꯆꯍꯤ 3 ꯐꯥꯔꯛꯄꯩꯗꯣ, ꯆꯍꯤ 3 ꯐꯥꯕꯩꯗꯨꯒꯀꯣ ꯃꯥꯁꯦ ꯍꯥꯏꯗꯤ ꯄꯦꯝꯄꯁꯁꯦ ꯑꯩ ꯄꯨꯟ ꯄꯨꯟꯅ ꯂꯩꯌꯦꯕꯀꯣ ꯑꯣꯖꯥ ꯃꯇꯝꯗ꯫ ꯆꯍꯤ 3 ꯐꯥꯔꯛꯄꯩꯁꯦ ꯃꯥꯁꯦ ꯌꯥꯝ ꯊꯨꯅ ꯅꯨꯡꯗꯥꯡ ꯑꯩꯗꯤ ꯀꯔꯤꯝ ꯁꯦꯠꯄꯤꯗꯦꯕꯀꯣ꯫ ꯇꯨꯝꯃꯝꯗꯥꯏꯗ ꯄꯦꯝꯄꯁꯁꯦ ꯑꯗꯨꯝ ꯁꯦꯠꯂꯝꯃꯦꯕꯀꯣ ꯆꯍꯤ 3 ꯐꯥꯔꯛꯄꯩꯁꯤꯒ꯫ ꯅꯨꯡꯗꯥꯡꯁꯦ ꯁꯦꯠꯄꯁꯦ ꯑꯩꯅ ꯑꯗꯨꯝ ꯊꯥꯗꯣꯛꯄ ꯇꯝꯕꯤꯈꯔꯦ꯫ ꯑꯗꯒꯤꯗꯤ ꯄꯤꯛꯏꯉꯩꯗꯕꯨꯗꯤ ꯃꯌꯥꯝ ꯁꯦꯠꯂꯤꯅꯦ, ꯆꯍꯤ 3 ꯐꯥꯔꯛꯄꯩ ꯋꯥꯔꯤꯅꯤꯀꯣ꯫ ꯑꯩ ꯊꯣꯛꯄ ꯈꯣꯠꯄꯗ ꯑꯩꯅ ꯁꯨꯝ ꯁꯦꯠꯂꯝꯃꯦꯕꯀꯣ꯫ ꯑꯗꯨꯒ ꯂꯩꯈ꯭ꯔꯒꯅꯦ, ꯑꯃꯅꯤꯈꯛ ꯁꯦꯠꯈ꯭ꯔꯒ ꯂꯩꯍꯧꯕ ꯄꯦꯝꯄꯁ ꯌꯦꯡꯍꯜꯂꯛꯀꯦꯀꯣ ꯃꯌꯥꯝ ꯉꯁꯤꯗꯤ꯫ ꯑꯩ ꯑꯗꯨꯝ ꯌꯦꯡꯍꯟꯒꯦ ꯌꯦꯡꯍꯟꯒꯦ ꯈꯜꯂ ꯌꯦꯡꯍꯟꯗ ꯂꯩꯔꯦꯕꯀꯣ꯫ ꯃꯌꯥꯝꯁꯤꯒ ꯂꯩꯔꯦ ꯄꯦꯝꯄꯁꯇꯣ꯫ ꯁꯨꯃꯥꯏꯅꯅꯦ ꯑꯩꯈꯣꯏꯅ ꯍꯥꯏꯗꯤ ꯂꯧꯕ ꯈꯨꯗꯤꯡꯒꯤꯅꯦ ꯁꯨꯃꯥꯏꯅ ꯄꯦꯀꯤꯡ ꯄꯦꯀꯤꯡ ꯂꯧꯔꯦꯕ ꯃꯌꯥꯝ ꯑꯃ, ꯄꯦꯛ ꯄꯦꯛ꯫ ꯑꯗꯣ ꯀꯩꯅꯣ ꯇꯧꯔꯦ, ꯃꯥꯅꯅꯦ ꯆꯍꯤ 3 ꯐꯥꯔꯝꯗꯥꯏ, ꯆꯍꯤ 3 ꯑꯗꯨꯋꯥꯏꯗꯨꯒ ꯂꯧꯕꯤꯕꯅꯦꯕꯀꯣ꯫ ꯑꯗꯨꯒ ꯅꯨꯡꯗꯥꯡ ꯇꯨꯝꯃꯝꯗꯥꯏꯗ ꯑꯗꯨꯝ ꯁꯦꯠꯄꯤꯔꯝꯃꯤ꯫ ꯑꯗꯩ ꯆꯍꯤ 3ꯗꯩꯗꯤ ꯃꯥ ꯊꯥꯗꯣꯛꯄ ꯇꯝꯕꯤꯔꯦ꯫ ꯑꯗꯩ ꯊꯥꯗꯣꯛꯄ ꯇꯝꯕꯤꯔꯁꯨ ꯑꯩꯅ ꯊꯣꯛꯄ ꯈꯣꯠꯄꯗ ꯑꯂꯥꯞꯄ ꯆꯠꯄꯒꯨꯝꯕꯗ ꯑꯉꯥꯡꯅꯤꯅꯀꯣ ꯑꯗꯨꯝ ꯁꯦꯠꯄꯤꯔꯝꯃꯤ꯫ ꯑꯗꯩ ꯁꯦꯠꯄꯤꯔꯝꯕꯗꯒꯤ ꯊꯥꯗꯣꯛꯑꯦ꯫ ꯍꯧꯖꯤꯛ ꯃꯥ ꯆꯍꯤ 5ꯅꯦꯕꯀꯣ꯫ ꯅꯨꯡꯁꯤꯗ꯭ꯔꯥ? ꯁꯨꯃꯥꯏꯅ ꯐꯖꯅ ꯊꯝꯖꯤꯟꯕꯤꯑꯕ ꯑꯩꯅꯀꯣ꯫ ꯑꯗꯣ ꯃꯌꯥꯝꯗ ꯑꯩꯅ ꯑꯗꯨꯝ ꯁꯤꯌꯔ ꯇꯧꯖꯅꯤꯡꯕ ꯍꯥꯏꯇꯥꯔꯦꯀꯣ꯫ ꯃꯥꯁꯨ ꯍꯌꯦꯡ ꯆꯥꯎꯔꯒ ꯌꯦꯡꯉꯦ, ꯍꯥꯏꯗꯤ ꯅꯨꯡꯁꯤꯌꯦꯕꯀꯣ, ꯃꯦꯃꯣꯔꯤꯅꯤ ꯅꯠꯇ꯭ꯔꯥ ꯃꯌꯥꯝ? ꯑꯗꯣ ꯚꯤꯗꯤꯑꯣꯁꯤꯒ ꯂꯩꯍꯧꯔꯗꯤ ꯑꯃꯨꯛ ꯍꯦꯟꯅ ꯃꯦꯃꯣꯔꯤ ꯑꯣꯏꯔꯦꯅ ꯑꯩꯅ ꯊꯝꯕꯤꯕꯅꯤ꯫ ꯃꯥꯁꯨ ꯌꯦꯡꯖꯅꯤ꯫ ꯃꯥ ꯍꯧꯖꯤꯛꯇꯤ ꯒ꯭ꯌꯥꯟ ꯇꯥꯗ꯭ꯔꯤ, ꯃꯥꯁꯨ ꯄꯥꯏꯔꯤꯁꯦ ꯎꯔꯕ꯭ꯔꯥ? ꯍꯌꯦꯡ ꯆꯥꯎꯔꯒ ꯁꯥꯎꯗꯣꯏꯔꯥ ꯍꯔꯥꯎꯗꯣꯏꯔꯥꯗꯤ ꯈꯪꯗꯦ꯫ ꯑꯩꯅ ꯁꯤꯌꯔ ꯇꯧꯔꯤꯁꯦ ꯃꯌꯥꯝ ꯄꯦꯝꯄꯁ ꯎꯠꯂꯦ ꯍꯥꯏꯅ ꯍꯧꯖꯤꯛꯄꯨꯗꯤ ꯈꯪꯖꯗ꯭ꯔꯤꯀꯣ꯫ ꯑꯗꯣ ꯅꯨꯡꯁꯤꯕ, ꯌꯥꯝ ꯅꯨꯡꯁꯤꯕ ꯃꯦꯃꯣꯔꯤ ꯑꯃꯅꯤ꯫ ꯄꯨꯔꯥ ꯕꯟꯗꯜꯁꯤꯃ ꯂꯦꯡꯗ꯭ꯔꯦ, ꯃꯔꯤꯈꯛꯇꯪ ꯀꯥꯏꯈꯤ ꯕꯟꯗꯜꯁꯤ ꯑꯩ ꯃꯌꯥꯝꯀꯣ꯫ ꯃꯔꯤꯈꯛꯇꯪ ꯁꯤꯖꯤꯟꯅꯈꯤ꯫ ꯑꯗꯣ ꯑꯁꯤ ꯍꯥꯏꯒꯦ ꯍꯥꯏꯅ ꯃꯌꯥꯝꯗ ꯁꯤꯌꯔ ꯇꯧꯖꯕꯅꯤ꯫ ꯈꯟ ꯈꯟꯗꯅꯕꯨꯗꯤ ꯀꯨꯏꯔꯦ ꯈꯜꯂꯛꯄ꯫ ꯑꯗꯣ ꯃꯥꯅ ꯄꯨꯊꯣꯔꯛꯏꯁꯦ ꯌꯦꯡꯉꯣ ꯑꯃ꯫ ꯑꯗꯨꯗꯤ ꯃꯌꯥꯝ ꯚꯤꯗꯤꯑꯣꯁꯦ ꯃꯇꯥꯡꯁꯦ ꯂꯣꯏꯁꯤꯜꯂꯒꯦ꯫ ꯄꯦꯝꯄꯁ ꯑꯩꯅ ꯑꯗꯨꯝ ꯑꯩꯒꯤ ꯄꯨꯟꯁꯤꯗ ꯑꯗꯨꯝ ꯑꯩꯈꯣꯏꯒꯤ ꯖꯥꯠ ꯊꯕꯛꯇꯣ ꯑꯩ ꯅꯉꯣꯟꯗ ꯃꯌꯥꯝꯗ ꯑꯗꯨꯝ ꯁꯤꯌꯔ ꯇꯧꯖꯔ ꯅꯨꯡꯉꯥꯏꯖꯕ ꯍꯥꯏꯇꯥꯔꯦꯀꯣ꯫ ꯑꯗꯨ ꯑꯗꯨꯝ ꯇꯧꯖꯕꯅꯤ ꯃꯌꯥꯝ꯫ ꯂꯣꯏꯁꯤꯟꯖꯔꯒꯦ꯫ ꯕꯥꯏ꯫